RSSꯀꯤ ꯃꯀꯣꯛ ꯊꯣꯡꯕ ꯂꯨꯆꯤꯡꯕ ꯃꯣꯍꯟ ꯚꯒꯋꯠ ꯅꯨꯃꯤꯠ ꯍꯨꯝꯅꯤꯒꯤ ꯈꯣꯡꯆꯠꯇ ꯅꯕꯦꯝꯕꯔ 20ꯗ ꯂꯥꯛꯀꯗꯧꯔꯤ꯫ ꯃꯅꯤꯄꯨꯔꯒꯤ ꯄ꯭ꯔꯁꯤꯗꯦꯟꯠ ꯔꯨꯜꯒꯤ ꯂꯩꯉꯥꯛ ꯊꯨꯞꯆꯤꯜꯂꯒ ꯑꯅꯧꯕ ꯄꯣꯄꯨꯂꯔ ꯃꯤꯅꯤꯁꯇ꯭ꯔꯤ ꯑꯃ ꯁꯦꯝꯕꯒ ꯃꯔꯤ ꯂꯩꯅꯕ ꯈꯣꯡꯆꯠ ꯑꯣꯏꯒꯗ꯭ꯔꯥ ꯅꯠꯇ꯭ꯔꯒꯅ ꯑꯣꯏꯔꯣꯏꯗ꯭ꯔꯥ ꯍꯥꯏꯕ ꯆꯞ ꯆꯥꯅ ꯈꯪꯕ ꯉꯝꯗ꯭ꯔꯤ꯫ ꯐꯦꯕ꯭ꯔꯨꯋꯥꯔꯤ 9, ꯏꯪ 2025ꯒꯤ ꯅꯨꯡꯊꯤꯜ ꯄꯨꯡ 4ꯒ ꯃꯤꯅꯤꯠ 45ꯔꯣꯝ ꯇꯥꯔꯛꯄ ꯃꯇꯝꯗꯨꯗ ꯂꯩꯔꯝꯕ ꯃꯅꯤꯄꯨꯔ ꯂꯩꯉꯥꯛꯀꯤ ꯂꯨꯆꯤꯡꯕꯅ ꯔꯤꯖꯥꯏꯟ ꯇꯧꯈ꯭ꯔꯕ ꯃꯇꯨꯡ, ꯐꯦꯕ꯭ꯔꯨꯋꯥꯔꯤ 13, ꯏꯪ 2025ꯗꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟꯠ ꯔꯨꯜ ꯆꯂꯥꯏꯔꯛꯄꯗꯒꯤ ꯃꯁꯤꯒꯤ ꯃꯃꯥꯡꯗ ꯂꯩꯔꯝꯕ ꯂꯩꯉꯥꯛ ꯑꯗꯨꯕꯨ ꯂꯨꯆꯤꯡꯈꯤꯕ BJPꯒꯤ MLAꯁꯤꯡꯅ ꯃꯔꯨꯑꯣꯏꯅ PR ꯂꯩꯉꯥꯛ ꯑꯁꯤ ꯂꯣꯏꯁꯤꯟꯗꯨꯅ ꯄꯣꯄꯨꯂꯔ ꯃꯤꯅꯤꯁꯇ꯭ꯔꯤ ꯑꯃ ꯂꯩꯍꯟꯅꯅꯕ ꯁꯦꯟꯇꯔꯒꯤ ꯂꯨꯆꯤꯡꯕꯁꯤꯡꯗ ꯑꯀꯟꯕ ꯄ꯭ꯔꯦꯁꯔ ꯄꯤꯔꯛꯄꯗꯒꯤ ꯊꯥ ꯑꯁꯤꯒꯤ 12ꯗ BJPꯒꯤ ꯅꯦꯁꯅꯦꯜ ꯖꯦꯅꯔꯦꯜ ꯁꯦꯀ꯭ꯔꯦꯇꯔꯤ BL Santosh ꯑꯃꯁꯨꯡ ꯅꯣꯔꯠ ꯏꯁꯀꯤ ꯀꯣꯑꯣꯔꯗꯤꯅꯦꯇꯔ ꯁꯝꯕꯤꯠ ꯂꯥꯛꯇꯨꯅ ꯅꯨꯃꯤꯠ ꯅꯤꯅꯤ ꯂꯩꯔꯝꯂꯕ ꯃꯇꯨꯡꯗ RSSꯀꯤ ꯃꯀꯣꯛ ꯊꯣꯡꯕ ꯂꯨꯆꯤꯡꯕ ꯗꯣꯛꯇꯔ ꯃꯣꯍꯟ ꯚꯒꯋꯠ ꯊꯥ ꯑꯁꯤꯒꯤ 20ꯗ ꯂꯥꯛꯀꯗꯧꯔꯤ꯫ ꯊꯥꯖꯕ ꯌꯥꯕ ꯃꯐꯝꯗꯒꯤ ꯐꯪꯕ ꯄꯥꯎ ꯑꯃꯅ ꯍꯥꯏꯕꯗ, ꯅꯨꯃꯤꯠ ꯑꯁꯤꯗ ꯔꯥꯁꯇ꯭ꯔꯤꯌꯥ ꯁ꯭ꯋꯌꯝ ꯁꯦꯕꯛ ꯁꯪꯘ, RSSꯀꯤ ꯂꯨꯆꯤꯡꯕ ꯑꯁꯤ ꯑꯌꯨꯛ ꯄꯨꯡ 9:30ꯔꯣꯝ ꯇꯥꯔꯛꯄꯗ ꯏꯝꯐꯥꯜꯗ ꯊꯨꯡꯂꯔꯒꯅꯤ ꯍꯥꯏꯔꯤ꯫ ꯃꯍꯥꯛꯀꯤ ꯈꯣꯡꯆꯠ ꯑꯁꯤꯗ RSSꯀꯤ ꯅꯣꯔꯠ ꯏꯁ ꯁ꯭ꯇꯦꯠꯁꯤꯡ ꯄꯨꯔꯤꯕ ꯊꯧꯄꯨꯕ ꯑꯃ ꯑꯃꯁꯨꯡ ꯑꯈꯤꯜ ꯚꯥꯔꯇꯤꯌꯥ ꯀꯥꯔꯤꯀꯥꯔꯤ ꯁꯗꯁ꯭ꯌ ꯎꯜꯍꯥꯁ ꯀꯨꯜꯀꯔꯅꯤ ꯌꯥꯎꯅ ꯑꯇꯣꯞꯄ ꯃꯤꯑꯣꯏ ꯃꯔꯤꯁꯨ ꯂꯣꯏꯅꯔꯛꯀꯅꯤ ꯍꯥꯏꯔꯦꯅꯁꯨ ꯄꯥꯎ ꯑꯃꯅ ꯃꯈꯥ ꯇꯥꯔꯤ꯫ ꯀꯪꯂꯥ ꯄꯥꯎꯒꯤ ꯏꯗꯤꯇꯣꯔꯤꯌꯦꯜ ꯃꯌꯥꯝꯅ ꯊꯝꯖꯔꯤ꯫ ꯒꯣꯚꯔꯟꯃꯦꯟꯠ ꯁꯦꯝꯗ꯭ꯔꯤꯉꯩꯗ ꯀꯨꯀꯤꯒꯤ ꯗꯤꯃꯥꯟ ꯄꯤꯒꯗꯕꯅꯤ ꯍꯥꯏꯔꯛꯄ꯫ ꯀꯨꯀꯤꯁꯤꯡꯅ ꯃꯅꯤꯄꯨꯔꯒꯤ ꯃꯅꯨꯡꯗ ꯌꯨꯅꯤꯌꯟ ꯇꯦꯔꯤꯇꯣꯔꯤ ꯁꯦꯝꯅꯕ ꯗꯤꯃꯥꯟ ꯇꯧꯔꯤꯕꯁꯤ ꯁꯦꯟꯇ꯭ꯔꯦꯜ ꯒꯣꯚꯔꯟꯃꯦꯟꯠꯅ ꯄꯤꯔꯣꯏ ꯍꯥꯏꯅ ꯈꯟꯈ꯭ꯔꯕꯁꯨ, ꯃꯈꯣꯏꯒꯤ ꯗꯤꯃꯥꯟ ꯐꯪꯗ꯭ꯔꯤꯕ ꯐꯥꯎꯕ ꯈꯣꯡꯖꯪ ꯍꯟꯗꯣꯛꯂꯣꯏ ꯍꯥꯏꯕ ꯋꯥꯐꯝ ꯊꯝꯂꯛꯂꯤꯕ ꯑꯁꯤ ꯁꯦꯟꯇ꯭ꯔꯦꯜ ꯒꯣꯚꯔꯟꯃꯦꯟꯠꯇ ꯑꯆꯧꯕ ꯁꯤꯡꯅꯕꯅꯤ꯫ ꯏꯟꯗꯤꯌꯥ ꯒꯣꯚꯔꯟꯃꯦꯟꯠꯀꯤ ꯃꯥꯌꯣꯛꯇ ꯀꯨꯀꯤꯁꯤꯡꯅ ꯁ꯭ꯇꯦꯠꯁꯤꯗ ꯄꯣꯄꯨꯂꯔ ꯒꯣꯚꯔꯟꯃꯦꯟꯠ ꯁꯦꯝꯗ꯭ꯔꯤꯉꯩꯗ ꯄꯣꯂꯤꯇꯤꯀꯦꯜ ꯁꯣꯂꯨꯁꯟ ꯄꯨꯔꯛꯅꯕ ꯃꯅꯤꯄꯨꯔꯗ ꯂꯥꯛꯈꯤꯕ BJPꯒꯤ ꯂꯨꯆꯤꯡꯕ BL Santosh ꯑꯃꯁꯨꯡ ꯗꯣꯛꯇꯔ ꯁꯝꯕꯤꯠ ꯄꯤꯁꯤꯟꯈꯤꯕ ꯑꯗꯨ ꯑꯅꯝ ꯀꯟꯕꯒꯤ ꯃꯁꯛꯅꯤ꯫ BJPꯒꯤ national general secretary organisation BL Santosh ꯑꯃꯁꯨꯡ ꯄꯥꯔꯇꯤ ꯑꯁꯤꯒꯤ ꯅꯣꯔꯠ ꯏꯁ ꯏꯟꯆꯥꯔꯖ ꯗꯣꯛꯇꯔ ꯁꯝꯕꯤꯠ ꯑꯅꯤꯅ ꯍꯧꯈꯤꯕ ꯁꯒꯣꯜꯁꯦꯟ ꯅꯨꯃꯤꯠꯇ ꯆꯨꯔꯆꯥꯟꯄꯨꯔꯗ ꯆꯠꯇꯨꯅ BJPꯒꯤ ꯀꯨꯀꯤ MLAꯁꯤꯡ ꯑꯃꯁꯨꯡ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯤꯍꯨꯠꯁꯤꯡ ꯎꯅꯈꯤ꯫ ꯎꯅꯈꯤꯕ ꯑꯗꯨꯗ ꯀꯨꯀꯤꯖꯧ ꯀꯥꯎꯟꯁꯤꯜ, KZCꯒꯤ ꯃꯥꯏꯀꯩꯗꯒꯤ ꯍꯧꯖꯤꯛ ꯍꯧꯖꯤꯛ ꯂꯩꯔꯤꯕ ꯕꯐꯔ ꯖꯣꯟ ꯑꯁꯤ ꯑꯃꯅ ꯑꯃꯒꯤ ꯏꯀꯥꯏ ꯈꯨꯝꯅꯕ ꯉꯥꯛꯇꯨꯅ ꯊꯝꯒꯗꯕꯅꯤ꯫ ꯁ꯭ꯇꯦꯠ ꯑꯁꯤꯗ ꯄꯣꯄꯨꯂꯔ ꯒꯣꯚꯔꯟꯃꯦꯟꯠ ꯑꯃ ꯂꯥꯛꯇ꯭ꯔꯤꯉꯩ ꯃꯃꯥꯡꯗ ꯄꯣꯂꯤꯇꯤꯀꯦꯜ ꯁꯣꯂꯨꯁꯟ ꯄꯨꯔꯛꯎ ꯍꯥꯏꯅ ꯇꯛꯁꯤꯟꯈ꯭ꯔꯦ ꯍꯥꯏꯕ KZCꯅ ꯄ꯭ꯔꯦꯁ ꯊꯣꯛꯄ ꯆꯦꯔꯣꯜ ꯑꯃꯅ ꯈꯪꯍꯜꯂꯛꯈꯤꯕ ꯑꯁꯤꯒꯤ ꯃꯈꯥ ꯇꯥꯅ ꯍꯥꯏ, ꯀꯨꯀꯤꯁꯤꯡꯅ BJP government ꯂꯩꯍꯟꯕꯗ ꯑꯊꯤꯡꯕ ꯂꯩꯇꯦ ꯍꯥꯏꯕꯁꯤꯅꯤ꯫ Illegal immigrants in Kuki-Zo narco terroristꯁꯤꯡꯅ ꯏꯪ 2023ꯒꯤ ꯃꯦ 3ꯗꯒꯤ ꯈꯪꯍꯧꯗꯅ ꯃꯅꯤꯄꯨꯔ ꯃꯤꯌꯥꯝꯒꯤ ꯃꯊꯛꯇ ꯂꯥꯟꯗꯥꯔꯛꯈꯤꯕꯒꯤ ꯂꯣꯏꯈꯝ ꯅꯥꯏꯗꯕ ꯋꯥꯊꯣꯛ ꯂꯩꯔꯤꯕꯁꯤꯒꯤ ꯄꯥꯟꯗꯝꯅꯤ ꯍꯥꯏꯔꯤꯕꯗꯤ ꯃꯅꯤꯄꯨꯔꯒꯤ ꯃꯅꯨꯡꯗ ꯂꯦꯖꯤꯁꯂꯦꯆꯔ ꯂꯩꯕ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯀꯨꯀꯤꯁꯤꯡꯒꯤꯇ ꯑꯣꯏꯕ ꯇꯣꯈꯥꯏꯕ ꯂꯩꯕꯥꯛ ꯖꯥꯂꯦꯡꯉꯝ ꯁꯦꯝꯕꯅꯤ꯫ ꯏꯂꯤꯒꯦꯜ ꯏꯃꯤꯒ꯭ꯔꯦꯟꯠꯁꯤꯡꯅ ꯑꯣꯏꯊꯣꯛꯂꯣꯏꯗꯕ ꯄꯥꯟꯗꯝ ꯑꯃꯒꯤꯗꯃꯛ ꯂꯧ ꯃꯄꯨ ꯌꯣꯡꯅ ꯇꯥꯟꯕꯒꯤ ꯊꯧꯑꯣꯡ ꯆꯠꯊꯔꯛꯈꯤꯕꯗꯨꯗ ꯃꯤꯌꯥꯝꯅ ꯊꯣꯏꯅ ꯂꯨꯝꯅ ꯂꯧꯅꯔꯝꯈꯤꯗꯦ꯫ ꯑꯗꯨꯕꯨ ꯃꯈꯣꯏꯒꯤ ꯀꯥ ꯍꯦꯟꯕ ꯂꯝꯍꯦꯟ ꯇꯨꯍꯦꯟꯕꯒꯤ ꯆꯥꯡ ꯍꯦꯟꯒꯠꯂꯛꯇꯨꯅ ꯄꯥꯛꯇꯛ ꯃꯤꯍꯥꯠ, ꯌꯨꯝ ꯀꯩ ꯃꯩ ꯊꯥꯕꯒꯤ ꯊꯕꯛꯁꯤꯡ ꯆꯠꯊꯔꯛꯈꯤꯕꯗꯒꯤ ꯌꯦꯜꯍꯧꯃꯤ ꯃꯤꯇꯩ ꯃꯤꯌꯥꯝ, ꯃꯔꯨꯑꯣꯏꯅ ꯈꯨꯟꯖꯥꯁꯤꯡꯅ ꯂꯝꯍꯦꯟꯕꯁꯤꯡꯕꯨ ꯃꯇꯝ ꯆꯥꯅ ꯂꯥꯛꯁꯤꯟꯕꯒꯤꯗꯃꯛ ꯅꯥꯀꯜ ꯑꯅꯤꯒꯤ ꯃꯔꯛꯇ ꯈꯨꯠꯂꯥꯏꯒꯤ ꯃꯨꯛꯅꯕ ꯑꯥꯔꯝ ꯀꯟꯐ꯭ꯂꯤꯛ ꯊꯣꯛꯂꯛꯈꯤꯕꯅꯤ꯫ ꯃꯤꯇꯩ ꯈꯨꯟꯖꯥꯁꯤꯡꯅ ꯑꯄꯨꯟꯕꯒꯤ ꯁꯛꯇꯝ ꯀꯥꯏꯍꯟꯗꯅꯕ ꯂꯥꯟ ꯉꯥꯛꯄꯒꯤ ꯊꯧꯗꯥꯡ ꯂꯧꯔꯛꯈꯤ꯫ ꯋꯥꯊꯣꯛ ꯑꯁꯤꯒꯤ ꯊꯧꯗꯥꯡ ꯄꯨꯝꯅꯃꯛ ꯆꯤꯟ ꯀꯨꯀꯤ-ꯖꯧ ꯅꯥꯔꯀꯣ ꯇꯦꯔꯣꯔꯤꯁꯠꯁꯤꯡꯅ ꯄꯨꯒꯗꯕꯅꯤ꯫ ꯂꯩꯕꯥꯛꯀꯤ ꯑꯄꯨꯟꯕ ꯁꯛꯇꯝ ꯊꯨꯒꯥꯏꯅꯕ ꯂꯥꯟꯗꯥꯔꯛꯈꯤꯕꯁꯤꯡ ꯃꯔꯥꯜꯒꯤ ꯃꯇꯨꯡ ꯏꯟꯅ ꯂꯩꯉꯥꯛꯅ ꯆꯩꯔꯥꯛ ꯄꯤꯐꯝ ꯊꯣꯛꯏ꯫ ꯑꯗꯨꯕꯨ ꯋꯥꯊꯣꯛ ꯑꯁꯤꯒꯤ ꯃꯇꯥꯡꯗ ꯃꯦꯟꯂꯦꯟ ꯏꯟꯗꯤꯌꯥꯒꯤ ꯂꯩꯉꯥꯛꯄ ꯌꯨꯅꯤꯌꯟ ꯍꯣꯝ ꯃꯤꯅꯤꯁꯇꯔꯅ ꯋꯥꯊꯣꯛ ꯑꯁꯤꯗ ꯃꯄꯥꯟꯒꯤ ꯈꯨꯠ ꯌꯥꯎꯏ ꯍꯥꯏꯅ ꯂꯨꯝꯅ ꯂꯧꯕꯒꯤ ꯃꯃꯤ ꯇꯥꯔꯝꯈꯤ꯫ ꯑꯗꯨꯕꯨ ꯃꯗꯨꯒꯤ ꯑꯣꯟꯅ ꯇꯩꯅꯕꯗ ꯋꯥꯊꯣꯛ ꯑꯁꯤ ꯃꯤꯇꯩ ꯑꯃꯁꯨꯡ ꯀꯨꯀꯤ ꯑꯅꯤꯒꯤ ꯃꯔꯛꯇ ꯊꯣꯛꯄ ꯀꯥꯡꯂꯨꯞꯀꯤ ꯏꯔꯥꯡꯅꯤ꯫ ꯑꯊꯨꯕ ꯃꯇꯝꯗ ꯋꯥꯔꯣꯏꯁꯤꯟ ꯄꯨꯔꯛꯅꯅꯕꯅꯤ ꯍꯥꯏꯗꯨꯅ ꯕꯐꯔ ꯖꯣꯟ ꯁꯦꯝꯈꯤ꯫ ꯀꯨꯀꯤꯁꯤꯡꯅ ꯈꯨꯟꯗꯥꯕ ꯆꯤꯡꯒꯤ ꯁꯔꯨꯛꯅ ꯌꯨꯅꯤꯌꯟ ꯒꯣꯚꯔꯟꯃꯦꯟꯠꯅ ꯉꯥꯛꯄ, ꯑꯗꯨꯒ ꯇꯝꯄꯥꯛꯀꯤ ꯃꯤꯇꯩꯁꯤꯡꯅ ꯈꯨꯟꯗꯥꯕ ꯃꯐꯝꯁꯤꯡꯅ ꯁ꯭ꯇꯦꯠꯅ ꯉꯥꯛꯄꯒꯤ ꯊꯧꯑꯣꯡ ꯑꯁꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯈꯥꯏꯕꯨꯡ ꯈꯥꯏꯕꯨꯡ ꯇꯥꯍꯟꯅꯕꯒꯤ ꯄꯣꯂꯤꯇꯤꯀꯦꯜꯒꯤ ꯂꯧꯇꯨꯅꯕ ꯃꯥꯟꯕ ꯊꯧꯑꯣꯡꯅ ꯀꯨꯀꯤꯁꯤꯡꯒꯤ ꯃꯥꯏꯀꯩꯗꯒꯤ ꯕꯐꯔ ꯖꯣꯟꯒꯤ ꯁꯤꯁꯇꯦꯝ ꯅꯥꯀꯜ ꯑꯅꯤꯅ ꯉꯥꯛꯅ ꯆꯠꯄ ꯑꯃꯗꯤ ꯄꯣꯄꯨꯂꯔ ꯒꯣꯚꯔꯟꯃꯦꯟꯠ ꯁꯦꯝꯗ꯭ꯔꯤꯉꯩꯒꯤ ꯃꯃꯥꯡꯗ ꯃꯈꯣꯏꯒꯤ ꯗꯤꯃꯥꯟ ꯄꯤꯒꯗꯕꯅꯤ ꯍꯥꯏꯕꯒꯤ ꯐꯤꯔꯦꯞ ꯆꯠꯁꯤꯟꯍꯜꯂꯛꯈꯤꯕꯅꯤ꯫ ꯁꯦꯟꯇ꯭ꯔꯦꯜ ꯒꯣꯚꯔꯟꯃꯦꯟꯠꯅ UTꯒꯤ ꯗꯤꯃꯥꯟ ꯄꯤꯔꯣꯏ ꯍꯥꯏꯕꯒꯤ ꯋꯥꯐꯝ ꯈꯪꯍꯟꯈꯤꯕ ꯂꯩꯔꯕꯁꯨ, ꯃꯈꯣꯏꯒꯤ ꯗꯤꯃꯥꯟ ꯐꯪꯗ꯭ꯔꯤꯕ ꯐꯥꯎꯕ ꯈꯣꯡꯖꯪ ꯍꯟꯗꯣꯛꯂꯣꯏ ꯍꯥꯏꯕ ꯁꯤꯡꯅꯕꯒꯤ ꯐꯤꯔꯦꯞ ꯂꯧꯔꯛꯂꯤꯕꯁꯤ ꯁꯦꯟꯇ꯭ꯔꯦꯜ ꯒꯣꯚꯔꯟꯃꯦꯟꯠꯅ ꯄꯨꯛꯆꯦꯜ ꯁꯦꯡꯗꯕ, ꯌꯣꯡꯂꯩ ꯃꯩꯔꯩ ꯅꯥꯏꯗꯕ ꯑꯃꯗꯤ ꯃꯅꯤꯄꯨꯔꯒꯤ ꯑꯄꯨꯟꯕ ꯁꯛꯇꯝꯕꯨ ꯂꯨꯝꯅ ꯂꯧꯕ ꯉꯝꯗꯕꯗꯒꯤ ꯑꯣꯏꯔꯛꯈꯤꯕꯅꯤ ꯍꯥꯏꯕꯗ ꯍꯥꯏꯃꯟꯕ ꯊꯣꯛꯂꯣꯏ꯫ ꯄꯤꯔꯣꯏ ꯍꯥꯏꯔꯕꯁꯨ ꯄꯤꯒꯗꯕꯅꯤ ꯍꯥꯏꯕꯁꯤ ꯃꯗꯨ ꯑꯆꯧꯕ ꯁꯤꯡꯅꯕꯅꯤ꯫ ꯕꯐꯔ ꯖꯣꯟ ꯉꯥꯛꯅ ꯆꯠꯀꯗꯕꯅꯤ ꯍꯥꯏꯕꯁꯤꯁꯨ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯕꯅꯤ꯫ ꯄꯟꯖꯥꯕꯇ ꯃꯤꯑꯣꯏ ꯑꯃ ꯀꯥꯞꯇꯨꯅ ꯍꯥꯠꯂꯝꯂꯤ꯫ ꯄꯟꯖꯥꯕꯀꯤ ꯐꯤꯔꯣꯖꯄꯨꯔ ꯗꯤꯁꯇ꯭ꯔꯤꯛꯇ ꯃꯁꯛ ꯈꯪꯗꯕ ꯈꯨꯠꯂꯥꯏ ꯄꯥꯏꯕ ꯑꯅꯤꯅ ꯆꯍꯤ 32 ꯁꯨꯔꯕ ꯃꯤꯑꯣꯏ ꯑꯃ ꯅꯣꯡꯃꯩꯅ ꯀꯥꯞꯇꯨꯅ ꯍꯥꯠꯂꯝꯂꯦ ꯍꯥꯏꯅ ꯄꯨꯂꯤꯁꯅ ꯐꯣꯡꯗꯣꯛꯈ꯭ꯔꯦ꯫ ꯂꯩꯈꯤꯗ꯭ꯔꯕ ꯃꯤꯑꯣꯏ ꯑꯗꯨꯒꯤ ꯃꯃꯤꯡ ꯅꯕꯤꯟ ꯑꯔꯣꯔꯥ ꯀꯧꯏ, RSSꯀꯤ ꯂꯨꯆꯤꯡꯕ ꯑꯃꯒꯤ ꯃꯆꯥꯅꯨꯄꯥꯅꯤ ꯍꯥꯏꯔꯤ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯅꯕꯤꯟ ꯉꯔꯥꯡ ꯅꯨꯃꯤꯗꯥꯡ ꯃꯍꯥꯛꯀꯤ ꯗꯨꯀꯥꯟꯗꯒꯤ ꯗꯣꯛꯇꯔ ꯁꯥꯗꯨ ꯆꯥꯟ ꯆꯣꯛ ꯃꯅꯥꯛꯇ ꯂꯩꯕ ꯃꯍꯥꯛꯀꯤ ꯃꯌꯨꯝꯗ ꯂꯥꯛꯄꯒꯤ ꯂꯝꯕꯤꯗ ꯃꯣꯇꯣꯔ ꯁꯥꯏꯀꯜ ꯇꯣꯡꯗꯨꯅ ꯂꯥꯛꯄ ꯃꯁꯛ ꯈꯪꯗꯕ ꯑꯅꯤꯅ ꯅꯣꯡꯃꯩꯅ ꯀꯥꯞꯂꯝꯕꯅꯤ꯫ ꯅꯕꯤꯟ ꯈꯨꯗꯛꯇ ꯄ꯭ꯔꯥꯏꯚꯦꯠ ꯍꯣꯁꯄꯤꯇꯥꯜ ꯑꯃꯗ ꯄꯨꯈꯠꯈꯤ, ꯑꯗꯨꯕꯨ ꯁꯤꯅ ꯄꯨꯔꯛꯂꯤ ꯍꯥꯏꯅ ꯂꯥꯎꯊꯣꯛꯈꯤ ꯍꯥꯏꯅ ꯃꯍꯥꯛꯅ ꯐꯣꯡꯗꯣꯛꯂꯤ꯫ ꯃꯔꯛꯁꯤꯗ ꯐꯤꯔꯣꯖꯄꯨꯔꯗ RSSꯀꯤ ꯂꯨꯆꯤꯡꯕ ꯕꯥꯜꯗꯦꯕ ꯁꯤꯡꯍ ꯑꯔꯣꯔꯥꯒꯤ ꯃꯆꯥꯅꯨꯄꯥ ꯅꯕꯤꯟ ꯑꯔꯣꯔꯥ ꯍꯥꯠꯂꯝꯈꯤꯕ ꯑꯁꯤꯅ ꯁ꯭ꯇꯦꯠꯁꯤꯒꯤ AAP ꯒꯣꯚꯔꯟꯃꯦꯟꯠꯅ ꯂꯣ ꯑꯦꯟ ꯑꯣꯔꯗꯔ ꯉꯥꯛꯄ ꯉꯝꯗ꯭ꯔꯦ ꯍꯥꯏꯕꯗꯨ ꯑꯃꯨꯛ ꯍꯟꯅ ꯇꯥꯛꯂꯤ ꯍꯥꯏꯅ ꯄꯟꯖꯥꯕ BJPꯒꯤ ꯆꯤꯐ ꯁꯨꯅꯤꯜ ꯖꯥꯈꯔꯅ ꯃꯔꯥꯜ ꯁꯤꯈ꯭ꯔꯦ꯫ ꯔꯁꯤꯌꯥꯒ ꯂꯥꯟꯐꯝꯁꯤꯡ ꯑꯣꯟꯅꯅꯕ ꯇꯧꯔꯤ ꯖꯦꯂꯦꯟꯁꯀꯤ꯫ ꯌꯨꯀ꯭ꯔꯦꯅꯤꯌꯟ ꯄ꯭ꯔꯤꯖꯅꯔ 1,200 ꯄꯨꯔꯛꯅꯕ ꯌꯨꯀ꯭ꯔꯦꯟꯅ ꯔꯁꯤꯌꯥꯒ ꯄ꯭ꯔꯤꯖꯅꯔ ꯑꯣꯟꯅꯕꯒꯤ ꯊꯕꯛ ꯑꯃꯨꯛ ꯍꯧꯅꯕ ꯊꯕꯛ ꯇꯧꯔꯤ ꯍꯥꯏꯅ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯅꯣꯡꯃꯥꯏꯖꯤꯡ ꯅꯨꯃꯤꯠꯇ ꯐꯣꯡꯗꯣꯛꯈ꯭ꯔꯦ꯫ ꯊꯥꯡꯖ ꯅꯨꯃꯤꯠꯇ ꯃꯍꯥꯛꯀꯤ ꯁꯦꯀ꯭ꯌꯨꯔꯤꯇꯤ ꯆꯤꯐꯅ ꯅꯦꯒꯣꯁꯤꯌꯦꯁꯟꯁꯤꯡ ꯄ꯭ꯔꯣꯒ꯭ꯔꯦꯁ ꯂꯩ ꯍꯥꯏꯅ ꯐꯣꯡꯗꯣꯛꯈꯤ꯫ ꯄ꯭ꯔꯤꯖꯅꯔ ꯑꯣꯐ ꯋꯥꯔ ꯑꯣꯟꯅꯒꯅꯤ ꯍꯥꯏꯅ ꯑꯩꯈꯣꯏꯅ ꯊꯥꯖꯩ꯫ ꯃꯁꯤ ꯁꯣꯏꯗꯅ ꯊꯣꯛꯅꯕ ꯃꯤꯐꯝꯁꯤꯡ, ꯅꯦꯒꯣꯁꯤꯌꯦꯁꯟꯁꯤꯡ ꯑꯃꯁꯨꯡ ꯐꯣꯟꯗ ꯋꯥꯔꯤ ꯁꯥꯟꯅꯕꯒꯤ ꯊꯕꯛꯁꯤꯡ ꯍꯧꯖꯤꯛ ꯆꯠꯊꯔꯤ ꯍꯥꯏꯅ ꯖꯦꯂꯦꯟꯁꯀꯤꯅ Xꯇ ꯏꯈꯤ꯫ ꯌꯨꯀ꯭ꯔꯦꯟꯒꯤ ꯅꯦꯁꯅꯦꯜ ꯁꯦꯀ꯭ꯌꯨꯔꯤꯇꯤ ꯑꯦꯟ ꯗꯤꯐꯦꯟꯁ ꯀꯥꯎꯟꯁꯤꯜꯒꯤ ꯁꯦꯀ꯭ꯔꯦꯇꯔꯤ ꯔꯨꯁꯇꯦꯝ ꯑꯣꯃꯦꯔꯣꯐꯅ ꯊꯥꯡꯖ ꯅꯨꯃꯤꯠꯇ ꯃꯍꯥꯛꯅ ꯇꯔꯀꯤ ꯑꯃꯁꯨꯡ ꯌꯨꯅꯥꯏꯇꯦꯗ ꯑꯔꯕ ꯏꯃꯤꯔꯦꯠꯁꯀꯤ ꯃꯇꯥꯡꯗ ꯂꯥꯟꯐꯝꯁꯤꯡ ꯑꯣꯟꯅꯅꯕ ꯑꯃꯨꯛ ꯍꯧꯕꯒꯤ ꯃꯇꯥꯡꯗ ꯈꯟꯅꯈꯤ ꯍꯥꯏꯅ ꯐꯣꯡꯗꯣꯛꯈ꯭ꯔꯦ꯫ ꯌꯨꯀ꯭ꯔꯦꯟꯅ 1,200 ꯊꯥꯗꯣꯛꯅꯕ ꯏꯁꯇꯥꯟꯕꯨꯜꯗ ꯁꯍꯤ ꯇꯧꯅꯈꯤꯕ ꯄ꯭ꯔꯤꯖꯅꯔ ꯑꯦꯛꯁꯆꯦꯟꯖ ꯑꯦꯒ꯭ꯔꯤꯃꯦꯟꯠꯁꯤꯡ ꯊꯕꯛ ꯑꯣꯏꯅ ꯄꯥꯡꯊꯣꯛꯅꯕ ꯄꯥꯔꯇꯤꯁꯤꯡꯅ ꯌꯥꯅꯈꯤ ꯍꯥꯏꯅ ꯃꯍꯥꯛꯅ ꯐꯣꯡꯗꯣꯛꯈꯤ꯫ ꯃꯣꯁꯀꯣꯅ ꯈꯨꯗꯛꯀꯤ ꯑꯣꯏꯅ ꯋꯥꯐꯝ ꯑꯃꯠꯇ ꯐꯣꯡꯗꯣꯛꯈꯤꯗꯦ꯫ ꯃꯍꯥꯛꯅ ꯏꯁꯇꯥꯟꯕꯨꯜ ꯑꯦꯒ꯭ꯔꯤꯃꯦꯟꯠꯁꯤꯡ ꯍꯥꯏꯔꯤꯕꯁꯤ ꯂꯥꯟꯐꯝꯁꯤꯡ ꯑꯣꯟꯅꯅꯕ ꯇꯔꯀꯤꯅ ꯁꯤꯟꯗꯨꯅ ꯏꯪ 2022ꯗ ꯁꯍꯤ ꯇꯧꯅꯈꯤꯕ ꯌꯥꯅꯆꯦꯁꯤꯡꯕꯨꯅꯤ꯫ ꯃꯇꯝ ꯑꯗꯨꯗꯒꯤ ꯔꯁꯤꯌꯥ ꯑꯃꯁꯨꯡ ꯌꯨꯀ꯭ꯔꯦꯟꯅ ꯃꯇꯠ ꯃꯇꯠ ꯑꯣꯏꯔꯕꯁꯨ ꯄ꯭ꯔꯤꯖꯅꯔꯁꯤꯡ ꯑꯣꯟꯅꯈ꯭ꯔꯦ ꯍꯥꯏꯔꯤ꯫ ꯄ꯭ꯔꯣꯁꯤꯗ꯭ꯌꯨꯔ ꯑꯃꯁꯨꯡ ꯑꯣꯔꯒꯅꯥꯏꯖꯦꯁꯟꯒꯤ ꯑꯀꯨꯞꯄ ꯃꯔꯣꯜꯁꯤꯡ ꯐꯥꯏꯅꯦꯂꯥꯏꯖ ꯇꯧꯅꯕ ꯇꯦꯛꯅꯤꯀꯦꯜ ꯀꯟꯁꯔꯟꯁꯤꯡ ꯑꯊꯨꯕ ꯃꯇꯝꯗ ꯄꯥꯡꯊꯣꯛꯂꯒꯅꯤ ꯍꯥꯏꯅ ꯑꯣꯃꯦꯔꯣꯐꯅ ꯍꯥꯏꯈꯤ꯫ ꯌꯨꯀ꯭ꯔꯦꯅꯤꯌꯟꯁꯤꯡꯅ ꯑꯅꯧꯕ ꯆꯍꯤ ꯑꯃꯁꯨꯡ ꯈ꯭ꯔꯤꯁꯃꯥꯁꯀꯤ ꯍꯣꯂꯤꯗꯦꯁꯤꯡ ꯌꯨꯝꯗ ꯏꯃꯨꯡꯒꯤ ꯃꯤꯑꯣꯏꯁꯤꯡ ꯑꯃꯁꯨꯡ ꯃꯔꯤ ꯃꯇꯥꯁꯤꯡꯒ ꯂꯣꯏꯅꯅ ꯄꯥꯡꯊꯣꯛꯄ ꯐꯪꯂꯒꯅꯤ ꯍꯥꯏꯕꯒꯤ ꯊꯥꯖꯕ ꯃꯍꯥꯛꯅ ꯐꯣꯡꯗꯣꯛꯈꯤ꯫ ꯑꯇꯩ ꯊꯧꯗꯣꯛꯁꯤꯡꯗ ꯌꯨꯀ꯭ꯔꯦꯟꯒꯤ ꯑꯣꯗꯦꯁꯥ ꯔꯤꯖꯟꯗ ꯊꯥꯡꯖ ꯑꯃꯁꯨꯡ ꯅꯣꯡꯃꯥꯏꯖꯤꯡ ꯅꯨꯃꯤꯠꯀꯤ ꯂꯣꯟꯅꯕ ꯑꯍꯤꯡꯗ ꯔꯁꯤꯌꯥꯒꯤ ꯗ꯭ꯔꯣꯟ ꯁ꯭ꯇ꯭ꯔꯥꯏꯛꯁꯤꯡꯗ ꯏꯅꯔꯖꯤ ꯏꯟꯐ꯭ꯔꯥꯁ꯭ꯇ꯭ꯔꯛꯆꯔ ꯑꯀꯥꯏ ꯑꯇꯣꯏ ꯊꯣꯛꯈꯤ ꯍꯥꯏꯅ ꯌꯨꯀ꯭ꯔꯦꯟꯒꯤ ꯁ꯭ꯇꯦꯠ ꯏꯃꯔꯖꯦꯟꯁꯤ ꯁꯔꯚꯤꯁꯅ ꯍꯥꯏꯈꯤ꯫ ꯑꯀꯥꯏ ꯑꯇꯣꯏ ꯊꯣꯛꯈꯤꯕ ꯃꯐꯝꯁꯤꯡꯒꯤ ꯃꯅꯨꯡꯗ ꯁꯣꯂꯔ ꯄꯥꯋꯔ ꯄ꯭ꯂꯥꯟꯠ ꯑꯃ ꯌꯥꯎꯈꯤ ꯍꯥꯏꯔꯤ꯫ ꯌꯨꯀ꯭ꯔꯦꯟꯅ ꯔꯁꯤꯌꯥꯒꯤ ꯍꯟꯕ ꯂꯩꯇꯕ ꯑꯦꯌꯔ ꯁ꯭ꯇ꯭ꯔꯥꯏꯛꯁꯤꯡ ꯉꯥꯛꯊꯣꯛꯅꯅꯕ ꯀꯟꯅ ꯍꯣꯠꯅꯈꯤ꯫ ꯅꯤꯡꯊꯝꯊꯥ ꯆꯪꯂꯛꯄꯗ ꯂꯣꯏꯅꯅ ꯔꯁꯤꯌꯥꯒꯤ ꯗ꯭ꯔꯣꯟ ꯑꯦꯇꯦꯛꯁꯤꯡꯅ ꯃꯔꯝ ꯑꯣꯏꯔꯒ ꯌꯨꯀ꯭ꯔꯦꯟꯒꯤ ꯃꯐꯝ ꯀꯌꯥꯗ ꯃꯩ ꯃꯨꯠꯂꯤ꯫ ꯃꯤꯁꯥꯏꯜ ꯑꯃꯁꯨꯡ ꯗ꯭ꯔꯣꯟ ꯑꯅꯤꯔꯛ ꯄꯥꯔꯒ ꯄꯥꯋꯔ ꯒ꯭ꯔꯤꯗꯇ ꯆꯠꯊꯕ ꯑꯦꯌꯔ ꯁ꯭ꯇ꯭ꯔꯥꯏꯛꯁꯤꯡ ꯑꯗꯨ ꯌꯨꯀ꯭ꯔꯦꯟꯅ ꯂꯩꯕꯥꯛ ꯑꯁꯤꯒꯤ ꯅꯣꯡꯄꯣꯛ ꯊꯪꯕ ꯁꯔꯨꯛ ꯄꯣꯁꯀꯣꯞ ꯈꯨꯗꯨꯝ ꯆꯟꯅꯅꯕ ꯄꯥꯟꯗꯝꯗ ꯔꯁꯤꯌꯥꯅ ꯆꯪꯁꯤꯜꯂꯛꯄ ꯑꯀꯟꯕ ꯂꯥꯟꯐꯝ ꯑꯃ ꯊꯤꯡꯅꯕ ꯊꯧꯔꯥꯡꯁꯤꯡꯒ ꯃꯄꯥ ꯆꯥꯅ ꯊꯣꯛꯂꯦ ꯍꯥꯏꯅꯁꯨ ꯄꯥꯎ ꯑꯁꯤꯗ ꯐꯣꯡꯗꯣꯛꯂꯤ꯫ ꯅꯕꯦꯝꯕꯔ 15ꯗ ꯌꯨꯀ꯭ꯔꯦꯟꯒꯤ ꯈꯔꯀꯤꯚ ꯔꯤꯖꯟꯗ ꯇ꯭ꯔꯦꯅꯤꯡ ꯒ꯭ꯔꯥꯎꯟ ꯑꯃꯗ ꯃꯤꯆꯝꯁꯤꯡ ꯃꯤꯂꯤꯇꯔꯤ ꯇ꯭ꯔꯦꯅꯤꯡ ꯇꯧꯈ꯭ꯔꯦꯁꯨ ꯍꯥꯏꯔꯤ꯫